Remember that degrees you receive today are not merely symbols of achievement. They are a reminder of your duties and responsibilities. With education comes the obligation to act with integrity, to uphold ethical values, and to contribute positively to the society. Manipur ꯌꯨꯅꯤꯚꯔꯁꯤꯇꯤꯒꯤ 15ꯁꯨꯕ ꯀꯣꯟꯚꯣꯀꯦꯁꯟ ꯁꯦꯔꯦꯃꯅꯤ ꯄꯥꯡꯊꯣꯛꯈ꯭ꯔꯦ꯫ ꯒꯚꯔꯅꯔ ꯚꯜꯂꯥꯅ ꯆꯥꯎꯈꯠꯄ, ꯃꯁꯥ ꯃꯔꯣꯝꯗꯣꯝ ꯂꯦꯞꯆꯕ ꯉꯝꯕ ꯑꯄꯨꯟꯕ ꯏꯟꯗꯤꯌꯥ ꯑꯃ ꯁꯥꯒꯠꯄꯗ ꯅꯍꯥꯁꯤꯡꯒꯤ ꯊꯧꯗꯥꯡ ꯌꯥꯝꯅ ꯆꯥꯎꯏ꯫ ꯅꯍꯥꯁꯤꯡꯅ ꯄꯨꯛꯆꯦꯜ ꯁꯦꯡꯅ ꯋꯤꯛꯁꯤꯠ ꯚꯥꯔꯠꯀꯤ ꯚꯤꯖꯟ ꯐꯪꯅꯕ ꯍꯣꯠꯅꯕꯒꯤ ꯃꯇꯝ ꯑꯣꯏꯔꯦ ꯍꯥꯏꯅ ꯐꯣꯡꯗꯣꯛꯈꯤ꯫ ꯃꯅꯤꯄꯨꯔ ꯌꯨꯅꯤꯚꯔꯁꯤꯇꯤꯅ ꯁꯤꯟꯗꯨꯅ ꯌꯨꯅꯤꯚꯔꯁꯤꯇꯤ ꯑꯁꯤꯒꯤ ꯀꯥꯟꯆꯤꯄꯨꯔꯗ ꯂꯩꯕ ꯑꯣꯗꯤꯇꯣꯔꯤꯌꯝꯗ ꯄꯥꯡꯊꯣꯛꯄ ꯊꯧꯔꯝ ꯑꯗꯨꯒ ꯃꯔꯤ ꯂꯩꯅꯅ ꯒꯚꯔꯅꯔ ꯚꯜꯂꯥꯅ ꯃꯅꯤꯄꯨꯔ ꯌꯨꯅꯤꯚꯔꯁꯤꯇꯤ ꯑꯁꯤꯗꯒꯤ ꯃꯍꯩ ꯇꯝꯕ ꯂꯣꯏꯔꯕ ꯃꯍꯩꯔꯣꯏꯁꯤꯡꯅ ꯏꯟꯇꯤꯒ꯭ꯔꯤꯇꯤ ꯉꯥꯛꯅ ꯆꯠꯄ, ꯁꯣꯁꯤꯌꯦꯜ ꯍꯥꯔꯃꯅꯤ ꯄ꯭ꯔꯃꯣꯠ ꯇꯧꯕꯒ ꯂꯣꯏꯅꯅ ꯏꯟꯗꯤꯌꯥꯕꯨ ꯆꯥꯎꯈꯠꯄ ꯂꯩꯕꯥꯛ ꯑꯃ ꯑꯣꯏꯍꯟꯅꯕꯒꯤꯗꯃꯛ ꯃꯄꯨꯡ ꯑꯣꯏꯕ ꯊꯧꯗꯥꯡ ꯂꯧꯒꯗꯕꯅꯤ꯫ ꯑꯦꯖꯨꯀꯦꯁꯟ ꯑꯁꯤ ꯏꯁꯥꯒꯤ ꯑꯣꯏꯕ ꯃꯥꯏ ꯄꯥꯛꯄ ꯈꯛꯇꯒꯤꯅꯤ ꯍꯥꯏꯕ ꯈꯟꯕꯒꯤ ꯃꯍꯨꯠꯇ ꯑꯆꯧꯕ ꯊꯧꯗꯥꯡ ꯑꯃ ꯁꯤꯟꯅꯔꯕꯅꯤ ꯍꯥꯏꯕꯁꯤ ꯈꯪꯅ ꯁꯣꯁꯥꯏꯇꯤ ꯑꯁꯤꯒꯤꯗꯃꯛ ꯑꯆꯨꯝꯕ ꯊꯧꯒꯥꯏ ꯀꯌꯥ ꯇꯧꯕ ꯆꯪꯏ꯫ ꯃꯍꯩꯔꯣꯏꯁꯤꯡꯅ ꯃꯍꯩ ꯇꯝꯕ ꯑꯁꯤ ꯂꯥꯏꯐ ꯂꯣꯡ ꯄ꯭ꯔꯣꯁꯦꯁ ꯑꯣꯏꯍꯟꯕ, ꯍꯣꯡꯂꯛꯂꯤꯕ ꯃꯇꯝꯒ ꯆꯥꯟꯅꯅ ꯆꯠꯅꯕ ꯍꯣꯠꯅꯗꯨꯅ ꯑꯐꯕ ꯃꯤꯑꯣꯏ ꯑꯃꯃꯝ ꯑꯣꯏꯅꯕ ꯍꯣꯠꯅꯒꯗꯕꯅꯤ ꯍꯥꯏꯈꯤ꯫ ꯏꯆꯥ ꯑꯃ ꯅꯤꯡꯇꯝꯕꯒꯤ ꯃꯥꯏꯀꯩꯗ ꯆꯪꯁꯤꯜꯂꯛꯂꯤꯕ ꯑꯁꯤꯗ ꯌꯨꯅꯤꯇꯤ ꯏꯟ ꯗꯥꯏꯚꯔꯁꯤꯇꯤꯅ ꯃꯄꯨꯡ ꯑꯣꯏꯕ ꯋꯥꯈꯜꯂꯣꯟ ꯑꯣꯏꯔꯒ ꯂꯩꯕꯥꯛ ꯑꯁꯤꯒꯤ ꯚꯦꯂ꯭ꯌꯨꯁꯤꯡ ꯉꯥꯛ ꯁꯦꯟꯕ ꯆꯪꯏ꯫ ꯅꯣꯔꯊ ꯏꯁ꯭ꯠꯀꯤ ꯁ꯭ꯇꯦꯠꯁꯤꯡ, ꯃꯔꯨꯑꯣꯏꯅ ꯃꯅꯤꯄꯨꯔꯅ ꯂꯩꯕꯥꯛ ꯑꯁꯤꯒꯤ ꯆꯥꯎꯈꯠꯄꯒꯤ ꯂꯝꯕꯤꯗ ꯁ꯭ꯇ꯭ꯔꯦꯇꯦꯖꯤꯛ, ꯀꯜꯆꯔꯦꯜ ꯑꯃꯗꯤ ꯏꯀꯣꯅꯣꯃꯤꯛ ꯏꯝꯄꯣꯔꯇꯦꯟꯁ ꯑꯣꯏꯔꯤ꯫ ꯃꯁꯤꯗ ꯂꯝꯗꯝ ꯑꯁꯤꯒꯤ ꯅꯍꯥꯁꯤꯡꯅ ꯄꯤꯁ, ꯏꯪ ꯇꯞꯄ ꯑꯃꯗꯤ ꯆꯥꯎꯈꯠꯄꯒꯤ ꯃꯔꯝ ꯑꯣꯏꯒꯗꯕꯅꯤ ꯍꯥꯏꯅ ꯒꯚꯔꯅꯔꯅ ꯄꯥꯎꯖꯦꯜꯂꯛꯈꯤ꯫ ꯀꯣꯟꯚꯣꯀꯦꯁꯟ ꯑꯗꯨꯗ ꯌꯨꯅꯤꯚꯔꯁꯤꯇꯤ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯀꯤ ꯃꯀꯣꯛ ꯇꯥꯔꯕ ꯃꯍꯩꯔꯣꯏꯁꯤꯡꯗ ꯃꯦꯗꯜ, ꯗꯤꯒ꯭ꯔꯤ, ꯁꯔꯇꯤꯐꯤꯀꯦꯠ ꯈꯨꯠꯁꯤꯟꯅꯗꯨꯅ ꯄꯨꯛꯅꯤꯡ ꯊꯧꯒꯠꯈꯤ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯆꯥꯟꯁꯦꯂꯔ ꯄ꯭ꯔꯣꯐꯦꯁꯔ ꯇꯤ ꯇꯤꯔꯨꯄꯇꯤ ꯔꯥꯎ, vice chancellor professor and Lokendra, association of Indian ꯌꯨꯅꯤꯚꯔꯁꯤꯇꯤꯁꯀꯤ secretary general doctor Pankaj Mittal ꯌꯥꯎꯅ ꯃꯁꯛ ꯅꯥꯏꯕ ꯃꯤꯑꯣꯏ ꯀꯌꯥ ꯑꯃꯅ ꯁꯔꯨꯛ ꯌꯥꯈꯤ꯫ Remember that degrees you receive today are not merely symbols of achievement. They are a reminder of your duties and responsibilities. With education comes the obligation to act with integrity, to uphold ethical values, and to contribute positively to the society. You are the torchbearers of tomorrow. I urge you to remain committed to lifelong learning, to adapt to changing times, and to continuously strive for excellence. More importantly, I encourage you to use your knowledge not just for personal success, but for greater good, for the progress of society and nation. Dear students, as you move forward, you will encounter both opportunities and challenges. Face them with courage, humility, and determination.